ꯚꯦꯂꯤꯗ ꯂꯥꯜꯍꯧꯕ ꯃꯌꯥꯝ ꯂꯩꯔꯦ, ꯈꯨꯠꯂꯥꯏ ꯄꯥꯏꯕꯁꯤꯡꯅ ꯋꯥꯏ ꯆꯥꯏꯔꯦꯅ ꯍꯥꯏꯈꯤꯕꯗꯣ, ꯃꯗꯨꯅ ꯃꯔꯝ ꯑꯣꯏꯔꯒ ꯃꯅꯤꯄꯨꯔꯗ Armed Forces Special Power Act ꯊꯝꯃꯛꯄ ꯇꯥꯔꯒꯗꯤ ꯑꯣꯖꯥ ꯕꯤꯃꯣꯜ should be held responsible ꯍꯥꯏꯕꯅꯦꯕ ꯑꯩꯈꯣꯏꯅ ꯍꯥꯏꯖꯅꯤꯡꯉꯤꯁꯦ꯫ ꯑꯉꯥꯡ ꯑꯍꯨꯝ ꯍꯥꯠꯂꯤꯕ, ꯅꯨꯄꯤ ꯑꯍꯨꯝ ꯍꯥꯠꯂꯤꯕꯗꯣ ꯀꯅꯥꯅ ꯍꯥꯠꯄꯅꯣ ꯍꯥꯏꯕꯁꯤ ꯃꯍꯥꯛꯅ ꯀꯔꯤꯒꯤ ꯄꯟꯕ ꯉꯝꯗꯕꯅꯣ? ꯑꯩꯒꯤ ꯏꯄꯥꯅ ICUꯗ ꯇꯥꯔꯒ ꯂꯩꯕ ꯀꯥꯟꯗ ꯃꯆꯥꯁꯤꯡ ꯑꯗꯨꯅ ꯏꯪꯈꯣꯜ ꯃꯨꯟꯅꯕꯒꯤ ꯃꯑꯣꯡꯗ ꯃꯄꯥꯗ ꯁꯥꯏꯟ ꯂꯧꯕꯒꯤ ꯆꯠꯅꯕꯤꯗꯣ ꯑꯣꯖꯥ ꯕꯤꯃꯣꯜꯅ ꯇꯣꯛꯄꯤꯌꯨ꯫ ꯃꯅꯤꯄꯨꯔꯗ ꯉꯁꯤ ꯆꯥꯛꯏꯕ ꯃꯩꯁꯦ ꯀꯗꯥꯏꯗꯒꯤ ꯍꯧꯔꯛꯄꯅꯣ, ꯃꯇꯧ ꯀꯔꯝꯅ ꯃꯨꯊꯠꯀꯗꯒꯦ ꯍꯥꯏꯕꯔꯣꯝꯗ ꯆꯠꯁꯤ꯫ Some militants in the valley ꯍꯥꯏꯕ ꯋꯥꯐꯝꯁꯦ, ꯃꯁꯤꯒꯤ ꯑꯥꯔꯊꯁꯤ ꯀꯔꯤꯅꯣ ꯍꯥꯏꯕꯁꯦ ꯄ꯭ꯔꯦꯁꯁꯤꯡꯅꯁꯨ ꯅꯣꯠ ꯇꯧꯕꯤꯌꯨ꯫ ꯃꯅꯤꯄꯨꯔꯗ ꯉꯁꯤ ꯊꯣꯛꯏꯕ, ꯚꯦꯂꯤꯗ ꯂꯩꯔꯤꯕ, ꯃꯅꯤꯄꯨꯔ ꯉꯥꯛꯅꯕ ꯍꯣꯠꯅꯔꯤꯕ, ꯃꯅꯤꯄꯨꯔꯒꯤ ꯁꯛꯇꯝ ꯀꯥꯏꯗꯅꯕ ꯍꯣꯠꯅꯔꯤꯕ ꯈꯨꯟ ꯉꯥꯛꯄꯁꯤꯡ ꯑꯁꯤꯒꯤ ꯃꯊꯛꯇ ꯑꯣꯖꯥ ꯕꯤꯃꯣꯜꯅ ꯉꯔꯥꯡ on the floor of the Parliament of the Houseꯇ ꯊꯝꯈꯤꯕꯗꯨꯅ ꯇꯥꯛꯄꯗꯤ ꯈꯨꯟ ꯉꯥꯛꯄꯁꯤꯡꯁꯦ ꯃꯍꯥꯛꯀꯤ ꯌꯦꯛꯅꯕꯅꯤ ꯍꯥꯏꯕꯗ ꯍꯥꯏꯃꯟꯕ ꯊꯣꯛꯑꯦꯕ꯫ ꯌꯥꯝꯅ ꯂꯥꯏꯕꯛ ꯊꯤꯕ ꯑꯃꯅ, ꯉꯔꯥꯡꯒꯤ ꯑꯗꯨꯒꯨꯝꯕ ꯔꯦꯀꯣꯔꯠꯇ ꯄꯥꯔꯂꯤꯌꯥꯃꯦꯟꯗ ꯏꯟꯗꯤꯌꯥ ꯄꯨꯝꯕ, ꯋꯥꯔꯜ ꯄꯨꯝꯕꯅ ꯈꯪꯕ ꯑꯗꯨꯒꯨꯝꯕ ꯄ꯭ꯔꯁꯤꯗꯦꯟꯠꯀꯤ ꯑꯗꯨꯒꯨꯝꯕ ꯃꯣꯁꯟ ꯑꯣꯐ ꯊꯦꯡꯛꯁꯇ ꯑꯣꯖꯥ ꯕꯤꯃꯣꯜꯅ ꯉꯔꯥꯡ ꯚꯦꯂꯤꯗ ꯂꯥꯜꯍꯧꯕ ꯃꯌꯥꯝ ꯂꯩꯔꯦ, ꯈꯨꯠꯂꯥꯏ ꯄꯥꯏꯕꯁꯤꯡꯅ ꯋꯥꯏ ꯆꯥꯏꯔꯦꯅ ꯍꯥꯏꯈꯤꯕꯗꯣ, ꯃꯗꯨꯅ ꯃꯔꯝ ꯑꯣꯏꯔꯒ ꯃꯅꯤꯄꯨꯔꯗ Armed Forces Special Power Act ꯊꯝꯃꯛꯄ ꯇꯥꯔꯒꯗꯤ ꯑꯣꯖꯥ ꯕꯤꯃꯣꯜ should be held responsible ꯍꯥꯏꯕꯅꯦꯕ ꯑꯩꯈꯣꯏꯅ ꯍꯥꯏꯖꯅꯤꯡꯉꯤꯁꯦ꯫ ꯇꯧꯕꯤꯒꯅꯨ꯫ ꯃꯅꯤꯄꯨꯔꯗ ꯉꯁꯤ ꯆꯥꯛꯏꯕ ꯄ꯭ꯔꯖꯥꯁꯤꯡ ꯑꯁꯤ ꯌꯥꯝꯅ ꯋꯥꯔꯕꯅꯤ꯫ ꯑꯩꯈꯣꯏ ꯄꯣꯂꯤꯇꯤꯀꯦꯜꯂꯤ ꯒꯦꯝ ꯅꯠꯇ꯭ꯔꯒ ꯄꯣꯂꯤꯇꯤꯀꯦꯜꯂꯤ ꯑꯦꯂꯤꯒꯦꯁꯟ ꯅꯠꯆꯗꯦ꯫ ꯑꯩꯈꯣꯏꯅ ꯍꯥꯏꯖꯅꯤꯡꯕꯗꯤ ꯑꯣꯖꯥ ꯕꯤꯃꯣꯜꯗ, ꯑꯣꯅꯔꯦꯕꯜ MPꯗ ꯑꯩꯈꯣꯏꯅ ꯍꯥꯏꯖꯅꯤꯡꯕꯗꯤ, ꯑꯩꯈꯣꯏꯅ ꯍꯥꯏꯕꯗꯒꯤ ꯉꯔꯥꯡꯗꯤ ꯖꯤꯔꯤ ꯐꯥꯎꯕꯗꯤ ꯄꯜꯂꯛꯑꯦ, ꯃꯌꯥꯝ ꯂꯣꯏ ꯈꯪꯉꯝꯃꯅꯤ꯫ BJPꯅ ꯍꯥꯏꯔꯒ ꯂꯥꯛꯄꯅꯦꯕ, ꯖꯤꯔꯤꯒꯤ ꯊꯧꯗꯣꯛꯁꯦ ꯄꯟꯗꯦ, ꯄꯟꯗꯦ, ꯀꯣꯡꯒ꯭ꯔꯦꯁꯅ ꯉꯔꯥꯡꯗꯤ ꯄꯟꯗꯤ ꯄꯜꯂꯛꯑꯦ꯫ ꯂꯥꯏꯕꯛ ꯊꯤꯕꯅ ꯖꯤꯔꯤꯒꯤ ꯑꯗꯨꯒꯨꯝꯕ ꯀꯀꯥꯅ ꯄꯟꯕꯤꯈꯤꯕ ꯂꯥꯏꯕꯛ ꯊꯤꯕ ꯊꯧꯗꯣꯛꯇꯨꯗ ꯑꯉꯥꯡ ꯑꯍꯨꯝ ꯍꯥꯠꯂꯤꯕ, ꯅꯨꯄꯤ ꯑꯍꯨꯝ ꯍꯥꯠꯂꯤꯕꯗꯣ ꯀꯅꯥꯅ ꯍꯥꯠꯄꯅꯣ ꯍꯥꯏꯕꯁꯤ ꯃꯍꯥꯛꯅ ꯀꯔꯤꯒꯤ ꯄꯟꯕ ꯉꯝꯗꯕꯅꯣ? ꯃꯤꯆꯝ ꯍꯥꯠꯄ, ꯅꯨꯄꯤ ꯑꯉꯥꯡꯗ ꯈꯨꯠ ꯊꯥꯕꯁꯤꯕꯨ ꯀꯔꯤ ꯀꯧꯏ? ꯇꯦꯔꯣꯔꯤꯁ ꯀꯧꯋꯦꯕ꯫ ꯃꯗꯨꯒꯨꯝꯕ ꯃꯤꯁꯛꯁꯤꯡ ꯑꯗꯨꯕꯨ ꯑꯩꯈꯣꯏꯅ ꯀꯔꯤ ꯀꯧꯏ? BJPꯅ ꯍꯥꯏ, ꯀꯨꯀꯤ ꯖꯣ ꯇꯦꯔꯣꯔꯤꯁ ꯍꯥꯏꯕꯅꯦꯕ꯫ ꯍꯥꯏꯔꯤꯕ ꯇꯦꯔꯣꯔꯤꯁ ꯍꯥꯏꯕ ꯋꯥꯍꯩꯁꯤꯐꯥꯎ ꯄꯟꯕ ꯉꯝꯗꯅ ꯀꯨꯀꯤ ꯃꯤꯂꯤꯇꯦꯟ ꯍꯥꯏꯅ ꯌꯥꯝꯅ ꯁꯣꯐ ꯀꯣꯔꯅꯔ ꯑꯃ ꯑꯣꯖꯥ ꯕꯤꯃꯣꯜꯅ ꯄꯤꯕꯤꯔꯤꯕꯗꯨ ꯀꯔꯤꯒꯤꯅꯣ? ꯑꯗꯨꯅ ꯃꯌꯥꯝꯅ ꯈꯪꯕꯤꯒꯗꯧꯕꯁꯦ, ꯍꯧꯖꯤꯛ ꯃꯌꯥꯝꯅ ꯉꯥꯡꯅꯕ ꯋꯥꯐꯝ ꯑꯃ ꯂꯩ꯫ ꯀꯨꯀꯤꯒꯤ MLA 10ꯁꯦ ꯀꯣꯡꯒ꯭ꯔꯦꯁꯇ ꯁꯄꯣꯔꯠ ꯇꯧꯔꯒ ꯃꯊꯪꯗꯗꯤ ꯃꯈꯣꯏꯅ ꯁꯔꯀꯥꯔ ꯄꯥꯏꯔꯛꯀꯅꯤꯅ ꯇꯧꯔꯤꯕ ꯑꯁꯥꯗꯣ, ꯋꯥꯐꯝ ꯑꯃ ꯊꯝꯖꯒꯦ꯫ ꯑꯩꯒꯤ ꯏꯄꯥꯅ ICUꯗ ꯇꯥꯔꯒ ꯂꯩꯕ ꯀꯥꯟꯗ ꯃꯆꯥꯁꯤꯡ ꯑꯗꯨꯅ ꯏꯪꯈꯣꯜ ꯃꯨꯟꯅꯕꯒꯤ ꯃꯑꯣꯡꯗ ꯃꯄꯥꯗ ꯁꯥꯏꯟ ꯂꯧꯕꯒꯤ ꯆꯠꯅꯕꯤꯗꯣ ꯑꯣꯖꯥ ꯕꯤꯃꯣꯜꯅ ꯇꯣꯛꯄꯤꯌꯨ꯫ ꯃꯅꯤꯄꯨꯔꯗ ꯉꯁꯤ ꯆꯥꯛꯏꯕ ꯃꯩꯁꯦ ꯀꯗꯥꯏꯗꯒꯤ ꯍꯧꯔꯛꯄꯅꯣ, ꯃꯇꯧ ꯀꯔꯝꯅ ꯃꯨꯊꯠꯀꯗꯒꯦ ꯍꯥꯏꯕꯔꯣꯝꯗ ꯆꯠꯁꯤ꯫ ꯂꯣꯏꯁꯤꯜꯂꯛꯄꯗ ꯑꯩꯅ ꯊꯝꯖꯅꯤꯡꯕꯁꯤ, ꯑꯣꯖꯥ ꯕꯤꯃꯣꯜꯅ ꯉꯔꯥꯡ ꯌꯥꯝ ꯀꯟꯅ ꯍꯥꯏꯕ, ꯑꯣꯅꯔꯦꯕꯜ ꯆꯤꯐ ꯃꯤꯅꯤꯁꯇꯔ ꯑꯗꯨ ꯇꯧꯗꯦ, ꯑꯗꯥ ꯇꯧꯗꯦ꯫ ꯑꯣꯖꯥ ꯕꯤꯃꯣꯜꯅ ꯈꯪꯕꯤꯒꯗꯧꯕꯁꯦ, ꯃꯅꯤꯄꯨꯔꯗ ꯑꯥꯔꯇꯤꯀꯜ 355 ꯊꯝꯈ꯭ꯔꯦ꯫ 355ꯅ ꯀꯔꯤ ꯄꯤ? ꯑꯥꯔꯇꯤꯀꯜ ꯌꯥꯝꯅ ꯈꯪꯕꯤꯕ, ꯌꯥꯝꯅ ꯀ꯭ꯋꯥꯂꯤꯐꯥꯏꯗ ꯑꯣꯏꯕ ꯑꯣꯖꯥ ꯕꯤꯃꯣꯜꯅ 355ꯀꯤ ꯑꯥꯔꯊ ꯈꯪꯉꯝꯗꯕꯁꯦ ꯂꯥꯏꯕꯛ ꯊꯤꯕꯅꯤ꯫ 355ꯅ ꯇꯥꯛꯄꯗꯤ ꯃꯅꯤꯄꯨꯔꯒꯤ ꯂꯣ ꯑꯦꯟ ꯑꯣꯔꯗꯔꯁꯦ ꯁꯦꯟꯇꯔꯅ ꯄꯥꯏꯈ꯭ꯔꯦ ꯍꯥꯏꯕꯅꯤ꯫ ꯑꯗꯨꯕꯨ ꯑꯦꯗꯃꯤꯅꯤꯁꯇ꯭ꯔꯦꯇꯤꯚ ꯄꯋꯥꯔꯗꯤ ꯑꯣꯅꯔꯦꯕꯜ ꯆꯤꯐ ꯃꯤꯅꯤꯁꯇꯔꯅ ꯄꯥꯏꯔꯒ ꯉꯁꯤ ꯁꯥꯁꯟ ꯇꯧꯔꯤ꯫ ꯑꯗꯨꯅ ꯁꯣꯝꯗ ꯆꯠꯂꯒꯨꯝꯁꯤ꯫ ꯑꯩꯈꯣꯏꯅ ꯂꯣꯏꯁꯤꯜꯂꯛꯄꯗ ꯍꯥꯏꯖꯅꯤꯡꯕꯁꯦ, ꯃꯅꯤꯄꯨꯔꯒꯤ ꯃꯤꯍꯨꯠ ꯑꯣꯏꯅ ꯆꯠꯄ ꯇꯥꯔꯒꯗꯤ ꯃꯅꯤꯄꯨꯔꯤꯁꯤꯡꯅ ꯊꯦꯡꯅꯔꯤꯕ ꯑꯋꯥꯕꯗ ꯋꯥ ꯉꯥꯡꯕꯤꯌꯨ꯫ ꯑꯗꯨ ꯅꯠꯇꯅ ꯃꯤꯇꯣꯞꯇꯒꯤ ꯂꯥꯛꯄ ꯃꯤꯌꯥꯟꯆꯥ ꯑꯃꯒꯤ ꯃꯑꯣꯡꯗ ꯋꯥ ꯉꯥꯡꯉꯛꯄꯁꯦ ꯌꯥꯝꯅ ꯂꯥꯏꯕꯛ ꯊꯤꯕꯅꯤ꯫ ꯑꯗꯨꯅ ꯑꯩꯈꯣꯏ ꯇꯁꯦꯡꯅ ꯉꯔꯥꯡꯒꯤ ꯋꯥꯐꯝꯁꯦ ꯌꯥꯝꯅ ꯁ꯭ꯇ꯭ꯔꯣꯡꯂꯤ ꯑꯩꯈꯣꯏ ꯌꯥꯝꯅ ꯗꯤꯁꯁꯦꯇꯤꯁꯐꯥꯏꯗ ꯑꯣꯏꯖꯩ꯫ ꯑꯃꯗꯤ ꯑꯣꯅꯔꯦꯕꯜ MP ꯑꯣꯖꯥ ꯕꯤꯃꯣꯜꯒꯤ ꯋꯥꯐꯝꯁꯤꯗꯤ ꯇꯁꯦꯡꯅꯃꯛ ꯌꯥꯝꯅ ꯑꯗꯨꯒꯨꯝꯕ ꯕꯦꯁꯂꯦꯁ ꯑꯣꯏꯔꯕ, ꯀꯔꯤ ꯍꯥꯏꯇꯥꯔꯦ, ꯃꯅꯤꯄꯨꯔꯗ ꯆꯥꯛꯏꯕ ꯃꯩꯁꯤꯒꯤ ꯍꯧꯔꯛꯐꯝ ꯈꯪꯗꯕ ꯃꯤꯁꯛ ꯑꯃꯅ ꯉꯥꯡꯒꯗꯕꯅꯤ꯫ ꯑꯗꯨ ꯂꯣꯏꯁꯤꯜꯂꯛꯄꯗ ꯂꯥꯏꯟ ꯑꯃꯈꯛꯇꯪ ꯊꯝꯖꯒꯦ꯫ ꯃꯅꯤꯄꯨꯔꯗ ꯉꯁꯤ ꯊꯣꯛꯏꯕ ꯏꯔꯥꯡꯁꯦ ꯀꯅꯥꯒ ꯀꯅꯥꯒ ꯊꯣꯛꯅꯕꯅꯣ? ꯃꯅꯤꯄꯨꯔꯗ ꯉꯁꯤ ꯊꯣꯛꯏꯕ ꯏꯔꯥꯡꯁꯤꯗ ꯌꯨꯝ ꯃꯩ ꯊꯥꯈ꯭ꯔꯤꯕꯁꯦ ꯀꯅꯥꯅꯅꯣ? ꯃꯤꯆꯝ ꯍꯥꯠꯄ ꯍꯧꯈ꯭ꯔꯤꯕꯁꯦ ꯀꯅꯥꯅꯅꯣ ꯍꯥꯏꯕꯁꯦ ꯉꯁꯤ ꯐꯥꯎꯕꯗ ꯃꯅꯤꯄꯨꯔꯒꯤ ꯃꯤꯍꯨꯠ ꯁꯤꯜꯂꯒ ꯆꯠꯈꯤꯕ ꯑꯣꯖꯥ ꯕꯤꯃꯣꯜ ꯑꯣꯅꯔꯦꯕꯜ MPꯅ ꯐ꯭ꯂꯣꯔ ꯑꯣꯐ the ꯍꯥꯎꯁꯇ ꯊꯝꯗ꯭ꯔꯤꯕꯁꯤꯅ ꯇꯥꯛꯄꯗꯤ ꯑꯣꯖꯥ ꯕꯤꯃꯣꯜꯒꯤ ꯃꯅꯨꯡꯗ ꯀꯔꯝꯕ ꯍꯤꯗꯟ ꯑꯦꯖꯦꯟꯗꯥ ꯂꯩꯕꯒꯦ ꯍꯥꯏꯕꯁꯦ BJPꯒꯤ ꯁ꯭ꯄꯣꯛꯁꯄꯔꯁꯟ ꯑꯃ ꯑꯣꯏꯅ ꯋꯥꯐꯝ ꯊꯝꯖꯔꯤ꯫